ꯃꯌꯥꯝ ꯄꯨꯝꯅꯃꯛꯄꯨ ꯆꯦꯅꯦꯜ ꯑꯁꯤꯗ ꯇꯔꯥꯝ ꯅꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯗꯤ ꯏꯁꯩ ꯑꯅꯤ ꯈꯟꯒꯠꯆꯔꯒ ꯃꯌꯥꯝꯗ ꯈꯨꯗꯣꯜ ꯇꯝꯖꯒꯦ꯫ ꯉꯁꯤ ꯃꯤꯌꯥꯝꯗ ꯈꯨꯗꯣꯜ ꯇꯝꯖꯒꯗꯧꯔꯤꯕ ꯏꯁꯩꯁꯤ ꯑꯔꯤꯕ ꯑꯃꯒ ꯑꯅꯧꯕ ꯑꯃꯒꯅꯤ꯫ ꯑꯅꯧꯕꯁꯤꯗꯤ ꯃꯤꯔꯟꯗ ꯀꯩꯁꯥꯝꯅ ꯈꯟꯕꯤꯔꯛꯄꯅꯤ꯫ ꯃꯤꯌꯥꯝꯅ ꯈꯟꯕꯤꯔꯛꯄ ꯏꯁꯩꯁꯨ ꯁꯛꯄ ꯉꯝꯅꯕ ꯍꯣꯠꯅꯖꯔꯤ꯫ ꯉꯥꯏꯅ ꯉꯥꯏꯅ ꯉꯁꯤꯒꯤ ꯏꯁꯩꯁꯤ ꯇꯥꯃꯤꯟꯅꯔꯁꯤ꯫ ꯁꯣꯏꯈꯤꯕ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯒꯅꯤ꯫ ꯂꯧꯃꯤꯟꯅꯔꯁꯤ꯫
isipasuna Nang tagi wakhalda ngaurabi Punsi